ꯆꯥꯛꯆꯥꯔꯁꯤ ꯆꯥꯛ ꯆꯥꯕꯁꯦ ꯑꯔꯥꯏꯕꯅꯤ ꯀꯩꯗꯧꯉꯩ 이반이 우나도ꯏꯅꯣ ꯅꯪꯒꯤ ꯆꯞ ꯆꯥꯕꯤ ꯃꯇꯝ ꯑꯃ ꯍꯥꯏꯔꯣ ꯎꯅꯕꯒꯤ ꯑꯣꯏꯔꯗꯤ ꯄꯨꯟꯁꯤꯒꯤ ꯑꯣꯏꯅ ꯎꯅꯔꯒꯨꯝꯁꯤ ꯅꯪ ꯃꯗꯨꯗ ꯂꯦꯞꯄꯕ ꯑꯩ ꯂꯦꯞꯄꯦ ꯐꯔꯦ ꯑꯗꯨꯗꯤ ꯅꯪ ꯂꯨꯍꯣꯡꯈ꯭ꯔꯣ ꯑꯩ ꯋꯥꯔꯁꯨ ꯋꯥꯅ ꯑꯗꯨꯝ ꯈꯥꯡꯉꯒꯦ ꯅꯪ ꯑꯗꯨꯃꯥꯏ ꯁꯨꯝ ꯂꯩꯔꯗꯤ ꯑꯩ ꯅꯪ ꯊꯥꯗꯣꯛꯄ ꯉꯝꯃꯔꯣꯏ ꯑꯩ ꯂꯨꯍꯣꯡꯉꯣꯏ ꯑꯩ ꯄꯨꯟꯁꯤꯒꯤ ꯑꯣꯏꯅꯁꯨ ꯌꯨꯝ ꯄꯥꯜꯂꯣꯏ ꯃꯗꯨꯃꯛ ꯉꯝꯕ ꯑꯣꯏꯌꯨ ꯑꯩꯁꯨ ꯄꯨꯟꯁꯤꯒꯤ ꯑꯣꯏꯅ ꯌꯨꯝ ꯄꯥꯜꯂꯣꯏ ꯀꯔꯤꯒꯨꯝꯕ ꯉꯝꯅꯗꯕ ꯊꯣꯛꯂꯕꯗꯤ ꯃꯗꯨꯒꯤ ꯆꯩꯔꯥꯛ ꯃꯁꯥ ꯃꯁꯥꯅ ꯄꯨꯟꯅꯁꯤꯀꯣ ꯅꯨꯔꯦ ꯄꯥꯝꯍꯩꯕ ꯀꯩꯅꯣ ꯅꯪ ꯇꯧꯁꯤ ꯅꯨꯔꯦ ꯑꯩꯒꯤ ꯅꯨꯡꯁꯤꯕꯁꯤ ꯐꯥꯒꯤ ꯑꯣꯏꯅ ꯈꯟꯕ꯭ꯔꯣ ꯑꯩ ꯂꯥꯜꯂꯦ ꯄꯥꯝꯍꯩꯕ ꯑꯩ ꯅꯉꯣꯟꯗ ꯂꯥꯟꯖꯔꯦ ꯑꯩꯕꯨ ꯆꯩꯔꯥꯛꯄꯤꯌꯨ ꯂꯥꯜꯂꯦꯗꯤ ꯀꯩꯅꯣ ꯅꯁꯥꯅ ꯅꯁꯥꯕꯨ ꯅꯔꯥꯟꯅꯖꯔꯤꯕ ꯀꯩꯅꯣ ꯄꯨꯝꯅꯃꯛꯁꯤꯕꯨ ꯀꯩꯅꯣ ꯅꯨꯔꯦ ꯐꯔꯦ ꯃꯗꯨꯃꯛ ꯑꯣꯏꯕ ꯑꯣꯏꯔꯁꯅꯨ ꯑꯩ ꯑꯃꯨꯛ ꯍꯟꯅ ꯐꯣꯟ ꯇꯧꯔꯛꯂꯔꯣꯏ ꯊꯝꯃꯒꯦ ꯄꯥꯝꯍꯩꯕ ꯃꯗꯨ ꯌꯥꯔꯣꯏꯌꯦ ꯅꯪꯒꯤ ꯈꯣꯟꯖꯦꯜ ꯇꯥꯗꯅ ꯑꯩ ꯂꯩꯕ ꯉꯝꯃꯣꯏꯌꯦ